Good morning. ꯉꯁꯤꯒꯤ ꯚꯤꯗꯤꯑꯣ ꯍꯥꯏꯐꯦꯠꯇꯪ ꯌꯦꯡꯃꯤꯟꯅꯔꯁꯤ ꯃꯌꯥꯝ꯫ ꯉꯁꯤꯒꯤ ꯗꯦꯂꯤ ꯀꯥꯔꯠ ꯃꯦꯁꯦꯖ ꯀꯣ, ꯗꯦꯂꯤ ꯀꯥꯔꯠ ꯃꯦꯁꯦꯖ ꯂꯩꯕꯥꯛꯄꯣꯛꯄ ꯅꯨꯃꯤꯠ ꯀꯣ, ꯂꯩꯕꯥꯛꯄꯣꯛꯄ ꯅꯨꯃꯤꯠ ꯔꯦꯗ ꯀꯂꯔ ꯀꯣ, ꯑꯩꯈꯣꯏꯅ ꯁꯦꯠꯀꯗꯕ ꯃꯆꯨꯒꯨꯝꯕ ꯍꯥꯏꯔꯒꯗꯤ ꯔꯦꯗ ꯃꯆꯨ, ꯑꯗꯒꯤ ꯈꯤꯇꯪ ꯀꯣ ꯑꯩꯈꯣꯏꯒꯤ ꯔꯦꯗꯃꯛꯁꯨ ꯁꯨꯝ ꯁꯦꯠꯄ ꯍꯪꯒꯣꯏ ꯀꯥꯏ ꯍꯥꯏꯔꯒꯁꯨꯀꯣ, ꯍꯥꯏꯗꯤ ꯑꯩꯈꯣꯏꯒꯤ ꯀꯩꯅꯣꯁꯦ, ꯑꯩꯈꯣꯏꯒꯤ ꯀꯩꯅꯣꯁꯦ, ꯆꯤꯡ ꯂꯩꯕꯥꯛ ꯃꯆꯨ ꯍꯥꯏꯒꯗ꯭ꯔꯥꯀꯣ, ꯍꯥꯏꯗꯤ ꯈꯤꯇꯪ, ꯍꯥꯏꯗꯤ ꯑꯩꯈꯣꯏꯅ ꯃꯥꯔꯁꯀꯤ ꯄ꯭ꯂꯥꯅꯦꯠꯁꯦ ꯌꯦꯡꯉꯨꯅꯦ, ꯍꯥꯏꯗꯤ ꯀꯔꯤ ꯃꯆꯨ ꯑꯣꯏꯒꯦ ꯍꯥꯏꯕꯗꯣ ꯍꯥꯏꯐꯦꯠꯇꯪ ꯉꯥꯡꯂꯞ ꯇꯥꯕꯁꯦ ꯍꯥꯏꯇꯥꯔꯦꯀꯣ, ꯉꯥꯡꯂꯞ ꯇꯥꯕ ꯃꯆꯨꯉꯩꯁꯦ ꯌꯨꯁ ꯇꯧꯕꯤꯕ ꯌꯥꯏꯀꯣ꯫ ꯑꯗꯨꯗꯨꯅ ꯍꯥꯏꯗꯤ ꯂꯩꯕꯥꯛꯄꯣꯛꯄ ꯅꯨꯃꯤꯠꯁꯦ ꯌꯥꯔꯤꯉꯩ ꯑꯗꯨꯝ ꯑꯉꯥꯡꯕ ꯅꯠꯇ꯭ꯔꯒ ꯍꯥꯏꯗꯤ ꯈꯤꯇꯪ ꯉꯥꯡꯇꯛ ꯇꯥꯕ ꯀꯩꯅꯣꯉꯩꯁꯦ, ꯀꯂꯔꯉꯩꯁꯦ ꯂꯣꯏꯅ ꯌꯨꯁ ꯇꯧꯕꯤꯕ ꯌꯥꯏꯀꯣ꯫ ꯑꯗꯣ ꯑꯍꯥꯟꯕꯗ ꯀꯥꯔꯠꯀꯤ ꯃꯦꯁꯦꯖ ꯌꯦꯡꯃꯤꯟꯅꯔꯁꯦ, ꯑꯗꯨꯗꯒꯤ ꯑꯃꯨꯛ ꯇꯥꯏꯃꯤꯡ ꯑꯐꯕꯀꯣ꯫ ꯉꯁꯤꯁꯦ ꯄꯨꯡꯐꯝꯁꯦꯀꯣ, ꯍꯥꯏꯗꯤ ꯀꯔꯝ ꯀꯔꯝ ꯐꯒꯦ ꯍꯥꯏꯕꯗꯣꯀꯣ, ꯑꯗꯨꯒꯤ ꯃꯇꯥꯡꯗ꯫ ꯁꯤꯗꯒꯤ ꯊ꯭ꯔꯤ ꯀꯥꯔꯠ, ꯋꯥꯟ, ꯇꯨ, ꯊ꯭ꯔꯤ꯫ ꯁꯤ ꯂꯩꯔꯦ ꯑꯩꯈꯣꯏ ꯀꯥꯔꯠ ꯑꯍꯨꯝꯁꯦ꯫ ꯀꯥꯔꯠ ꯅꯝꯕꯔ 1ꯁꯦ ꯈꯟꯁꯤꯔꯥ, 2 ꯈꯟꯁꯤꯔꯥ, ꯅꯠꯇ꯭ꯔꯒ 3 ꯈꯟꯁꯤꯔꯥꯀꯣ, ꯑꯍꯨꯝꯁꯤꯒꯤ ꯃꯅꯨꯡꯗ ꯑꯃ ꯈꯟꯕꯤꯔꯁꯤꯀꯣ꯫ ꯑꯗꯣ 1ꯁꯦ ꯀꯣ, 1ꯁꯦ ꯊꯕꯛ ꯏꯪꯈꯥꯡ ꯇꯧꯕꯁꯦ ꯈꯪꯕ꯭ꯔꯥ, ꯍꯥꯏꯗꯤ ꯑꯃꯨꯛ ꯑꯃꯨꯛ ꯃꯤꯅ ꯁꯨꯝ ꯑꯩꯈꯣꯏꯗ ꯗꯤꯃꯣꯇꯤꯚꯦꯠꯀꯨꯝꯕ ꯇꯧꯔꯛꯄ ꯈꯣꯠꯄꯒꯨꯝꯕ ꯂꯩꯅꯀꯣ, ꯑꯗꯨꯀꯥꯟꯗꯀꯣ ꯍꯥꯏꯗꯤ ꯒꯤꯞ ꯑꯞ ꯇꯧꯒꯅꯣꯕ ꯍꯥꯏꯇꯥꯔꯦꯀꯣ꯫ ꯁꯣꯝꯒꯤ ꯑꯣꯏꯅ ꯍꯥꯏꯇꯥꯔꯒꯗꯤ ꯀꯩꯅꯣ ꯇꯧꯔꯒ ꯍꯥꯏꯗꯤ ꯑꯩ ꯇꯧꯕꯁꯦ ꯑꯗꯨꯝ ꯃꯥꯏ ꯄꯥꯛꯄ ꯑꯗꯨꯝ ꯑꯣꯏꯒꯅꯦꯕ꯫ ꯑꯗꯣ ꯁꯝꯇꯥꯏꯝꯁ ꯍꯥꯏꯗꯤ ꯃꯤ ꯑꯃꯅꯀꯣ ꯍꯥꯏꯗꯤ ꯅꯪꯒꯤꯗꯣ ꯑꯣꯏꯔꯣꯏꯗꯕꯗ ꯍꯥꯏꯔꯛꯄꯗꯨꯗꯀꯣ ꯌꯥꯝ ꯊꯤꯅ ꯑꯃꯨꯛ ꯑꯃꯨꯛ ꯕꯦꯛ ꯆꯥꯕꯗꯣ, ꯍꯥꯏꯗꯤ ꯕꯦꯛ ꯆꯥꯕ ꯍꯥꯏꯔꯒꯗꯤ ꯕꯦꯛ ꯆꯠꯄ ꯍꯥꯏꯇꯥꯔꯦꯀꯣ꯫ ꯍꯥꯏꯗꯤ ꯇꯧꯒꯦꯅ ꯈꯜꯂꯝꯃꯒ ꯉꯁꯥꯏ ꯃꯤꯗꯨꯅ ꯍꯥꯏꯔꯛꯄꯗꯣ ꯑꯣꯏꯅ ꯈꯟꯖꯟꯕꯗꯣ ꯍꯥꯏꯇꯥꯔꯦꯀꯣ꯫ ꯈꯟꯒꯅꯣ ꯑꯗꯨꯗꯣ, ꯍꯥꯏꯗꯤ ꯁꯣꯝꯅ ꯈꯜꯂꯤꯕꯗꯣ ꯇꯧꯕ ꯉꯝꯒꯅꯤꯕ꯫ ꯃꯤꯅ ꯗꯤꯃꯣꯇꯤꯚꯦꯠ ꯇꯧꯔꯛꯄ ꯈꯣꯠꯄ ꯃꯇꯝꯗꯀꯣ ꯂꯧꯒꯅꯣ ꯀꯌꯥ꯫ ꯑꯩꯒꯤ ꯉꯁꯥꯏꯒꯤ ꯑꯩꯅ ꯀꯩꯅꯣꯝꯃ ꯊꯝꯃꯤꯕꯗꯣ, ꯑꯩꯅ ꯇꯥꯔꯒꯦꯠ ꯑꯃ, ꯑꯩꯅ ꯀꯩꯅꯣꯝꯃ ꯊꯝꯃꯤꯕꯗꯣ ꯑꯗꯨꯗ ꯐꯣꯀꯁ ꯇꯧꯔꯒ ꯑꯣꯏꯅ ꯇꯧꯕꯤꯕ ꯍꯥꯏꯇꯥꯔꯦ꯫ ꯃꯤꯅ ꯍꯥꯏꯗꯤ ꯀꯩꯅꯣ ꯕꯤꯠ ꯍꯜꯂꯛꯄ ꯃꯇꯝ ꯍꯥꯏꯇꯥꯔꯦꯀꯣ꯫ ꯕꯤꯠ ꯍꯥꯠꯄ ꯃꯇꯝ ꯅꯠꯇ꯭ꯔꯒ ꯍꯥꯏꯗꯤ ꯅꯪꯗꯣ ꯑꯣꯏꯔꯣꯏꯗ, ꯁ꯭ꯄꯦꯁꯦꯜꯂꯤ ꯍꯥꯏꯗꯤ ꯐꯦꯃꯤꯂꯤ ꯃꯦꯝꯕꯔꯁꯀꯨꯝꯕ ꯍꯥꯏꯇꯥꯔꯦ, ꯃꯔꯤ ꯃꯇꯥ ꯑꯩꯒꯤ ꯁꯔꯥꯎꯟꯗꯤꯡꯗ ꯂꯩꯔꯤꯕ ꯃꯤꯁꯤꯡꯁꯦ ꯌꯥꯝꯅ ꯉꯥꯡꯒꯟꯒꯅꯦꯕ ꯑꯗꯨꯝ, ꯍꯥꯏꯗꯤ ꯁꯣꯝꯅ ꯇꯧꯕ ꯊꯕꯛꯇ ꯍꯥꯏꯇꯥꯔꯦ, ꯀꯩꯁꯨ ꯀꯥꯟꯗꯕꯗ ꯑꯣꯏꯔꯣꯏꯗꯕꯗ ꯈꯣꯠꯂꯣꯏꯗꯕꯗ ꯀꯥꯏꯅꯒ ꯑꯗꯥꯏ ꯀꯥꯟꯗꯨꯗ ꯍꯟꯕꯤꯗꯕ ꯍꯥꯏꯇꯥꯔꯦ꯫ ꯑꯩ ꯉꯝꯅꯤ, ꯑꯩ ꯇꯧꯕ ꯉꯝꯅꯤ, ꯑꯩꯉꯣꯟꯗ ꯑꯗꯨꯒꯤ ꯀꯦꯄꯦꯕꯤꯂꯤꯇꯤ ꯂꯩꯌꯦ ꯈꯣꯠꯂꯦꯅ ꯑꯗꯨꯃꯥꯏꯅ ꯈꯟꯖꯔꯒꯀꯣ, ꯍꯥꯏꯗꯤ ꯃꯨꯚ ꯇꯧꯕꯤꯕꯀꯣ꯫ ꯑꯅꯤꯁꯨꯕꯁꯦꯀꯣ, ꯑꯅꯤꯁꯨꯕꯁꯤꯁꯨ ꯑꯗꯨꯝ ꯈꯜꯂꯒ ꯂꯩꯌꯦꯀꯣ, ꯍꯥꯏꯗꯤ ꯉꯝꯒꯗ꯭ꯔꯥ ꯉꯝꯃꯣꯏꯗ꯭ꯔꯥ ꯀꯥꯏꯅ ꯈꯜꯂꯒ ꯂꯩꯕꯗꯣ ꯁꯤꯗꯁꯨꯀꯣ, ꯉꯝꯅꯦꯕ ꯁꯣꯝꯁꯦ ꯁꯤꯗꯁꯨꯀꯣ, ꯍꯥꯏꯗꯤ ꯑꯩꯅ ꯇꯧꯒꯦ, ꯑꯩꯅ ꯆꯪꯁꯤꯟꯒꯦ ꯈꯜꯂꯤꯕ ꯁ꯭ꯇꯦꯞꯇꯣ ꯍꯥꯏꯇꯥꯔꯦꯀꯣ, ꯆꯪꯁꯤꯟꯒꯦ ꯈꯜꯂꯤꯕ ꯁ꯭ꯇꯦꯞꯇꯣ ꯑꯐꯕ ꯑꯣꯏꯒꯅꯤ꯫ ꯑꯗꯣ ꯁꯤꯗꯀꯣ, ꯍꯥꯏꯗꯤ ꯌꯥꯝ ꯀꯥ ꯍꯦꯟꯅꯀꯣ, ꯍꯥꯏꯗꯤ ꯈꯟꯖꯜꯂꯒ ꯂꯩꯒꯅꯨ ꯁꯤꯗꯁꯨ, ꯈꯪꯕ꯭ꯔꯥ? ꯈꯟꯖꯜꯂꯒ ꯍꯥꯏꯇꯥꯔꯦ, ꯈꯟꯗꯪ ꯈꯜꯂꯒ ꯊꯕꯛ ꯑꯣꯏꯅ ꯁꯨꯡꯄꯥꯡ ꯄꯥꯡꯊꯣꯛꯇꯕꯗꯣꯀꯣ, ꯑꯗꯨꯅ ꯊꯕꯛ ꯄꯥꯡꯊꯣꯛꯄꯤꯌꯣꯕ ꯁꯤꯗꯁꯨ꯫ ꯑꯗꯨꯒ ꯑꯍꯨꯝꯁꯨꯕꯒꯤꯁꯤꯗ ꯑꯃꯨꯛ, ꯈꯪꯕ꯭ꯔꯥ, ꯍꯥꯏꯗꯤ ꯍꯥꯟꯅ ꯃꯃꯥꯡꯗ ꯈꯤꯇꯪ ꯅꯨꯡꯉꯥꯏꯈꯤꯗꯕ ꯈꯣꯠꯇꯕꯁꯦ ꯑꯗꯨꯝ ꯈꯟꯒꯠꯂꯒ ꯑꯗꯨꯝ ꯂꯩꯕꯗꯣ, ꯍꯥꯏꯗꯤ ꯍꯥꯟꯅꯒꯤ ꯈꯟꯕꯗꯣ ꯍꯥꯏꯇꯥꯔꯦꯀꯣ, ꯍꯥꯟꯅꯒꯤ ꯅꯨꯡꯉꯥꯏꯇꯕ ꯃꯌꯥꯝ ꯈꯜꯂꯒ ꯂꯩꯗꯣꯏ ꯁꯔꯨꯛꯄꯨꯗꯤ, ꯍꯥꯏꯗꯤꯀꯣ, ꯍꯧꯖꯤꯛ ꯍꯧꯖꯤꯛꯇꯁꯨ, ꯍꯥꯏꯗꯤ ꯄꯥꯁ ꯃꯣꯃꯦꯟꯇ ꯍꯤꯡꯉꯒꯗꯤ ꯄ꯭ꯔꯖꯦꯟ ꯀꯃꯥꯏꯅ ꯍꯤꯡꯗꯣꯏꯅꯣ, ꯐ꯭ꯌꯨꯆꯔ ꯀꯃꯥꯏꯅ ꯀꯩꯅꯣ ꯇꯧꯗꯣꯏꯅꯣꯀꯣ꯫ ꯑꯗꯨꯒ ꯄꯥꯁ ꯏꯁ ꯄꯥꯁꯅꯤ, ꯍꯧꯈ꯭ꯔꯦ, ꯂꯣꯏꯔꯦꯀꯣ, ꯍꯥꯏꯗꯤ ꯆꯠꯈ꯭ꯔꯦꯕ, ꯐꯔꯦ꯫ ꯑꯗꯨꯗꯣ ꯍꯥꯏꯗꯤ ꯑꯃꯈꯛ ꯂꯩꯅꯀꯣ, ꯀꯩꯅꯣ ꯂꯣꯏꯔꯦ, ꯅꯨꯡꯗꯥꯡ ꯍꯧꯈ꯭ꯔꯦ, ꯂꯣꯏꯔꯦ, ꯉꯁꯤ ꯅꯨꯃꯤꯠ ꯑꯅꯧꯕ ꯑꯃꯅꯦ꯫ ꯑꯗꯨꯅ ꯅꯨꯃꯤꯠ ꯑꯅꯧꯕꯁꯤꯗ ꯑꯣꯏꯅ ꯐꯣꯀꯁ ꯇꯧꯕꯤꯕ ꯍꯥꯏꯇꯥꯔꯦꯀꯣ꯫ ꯉꯔꯥꯡꯗꯣ ꯃꯤꯅ ꯀꯔꯤ ꯍꯥꯏꯈꯤ, ꯅꯍꯥꯟꯗꯣ ꯀꯔꯤ ꯍꯥꯏꯈꯤ, ꯅꯍꯥꯟꯗꯣ ꯑꯩꯒꯤ ꯂꯥꯏꯐꯇ ꯀꯔꯤ ꯊꯧꯗꯣꯛ ꯊꯣꯛꯈꯤ, ꯑꯗꯨ ꯈꯜꯂꯒ ꯂꯩꯕꯩ ꯃꯍꯨꯠꯇ, ꯍꯥꯏꯗꯤ ꯃꯨꯚ ꯑꯣꯟ ꯍꯥꯏꯅ ꯍꯥꯏꯕꯗꯣ, ꯑꯩꯅ ꯑꯣꯜꯋꯦꯁ ꯃꯨꯚ ꯑꯣꯟ ꯍꯥꯏꯅ ꯍꯥꯏꯅꯀꯣ, ꯀꯩꯅꯣ ꯃꯇꯥꯡ, ꯀꯩꯅꯣ ꯑꯩꯈꯣꯏ ꯇꯦꯔꯣ ꯒꯥꯏꯗ ꯇꯧꯕ ꯃꯇꯝꯗꯀꯣ, ꯍꯥꯏꯗꯤ ꯃꯨꯚ ꯑꯣꯟ ꯇꯧꯕꯤꯕ, ꯑꯗꯨꯒ ꯂꯥꯛꯀꯗꯧꯔꯤꯕ ꯉꯁꯤꯒꯤ ꯃꯣꯃꯦꯟ, ꯍꯌꯦꯡꯒꯤ ꯃꯣꯃꯦꯟꯁꯤꯗ ꯍꯤꯡꯕꯤꯌꯣꯕ꯫ ꯍꯥꯏꯗꯤ ꯍꯥꯟꯅꯒꯤ ꯅꯨꯡꯉꯥꯏꯇꯕ ꯈꯣꯠꯇꯕꯗꯣ ꯑꯗꯨꯗ ꯌꯥꯝ ꯀꯥ ꯍꯦꯟꯅ ꯈꯟꯖꯜꯂꯒ ꯂꯩꯇꯕ ꯍꯥꯏꯇꯥꯔꯦ꯫ ꯑꯗꯨꯒ ꯑꯃꯅꯀꯣ, ꯇꯥꯏꯃꯤꯡ ꯑꯐꯕꯁꯦꯀꯣ, ꯑꯌꯨꯛꯀꯤ ꯄꯨꯡ 8ꯒ ꯃꯤꯅꯤꯠ 39ꯗꯒꯤꯅ ꯄꯨꯡ 12ꯒ ꯃꯤꯅꯤꯠ 53 ꯐꯥꯎ ꯑꯃ ꯂꯩꯔꯦꯀꯣ꯫ ꯑꯗꯒꯤ ꯑꯃꯨꯛ 2ꯒ ꯃꯤꯅꯤꯠ 18ꯗꯒꯤꯅ ꯄꯨꯡ 3ꯒ ꯃꯤꯅꯤꯠ 43 ꯐꯥꯎ ꯑꯃ ꯂꯩꯔꯦ꯫ ꯑꯗꯒꯤ ꯃꯇꯨꯡꯗ ꯅꯨꯡꯗꯥꯡꯋꯥꯏꯔꯝꯒꯤꯅ ꯄꯨꯡ 6ꯀ ꯃꯤꯅꯤꯠ 43ꯗꯩꯅ 8ꯒ ꯃꯤꯅꯤꯠ 18 ꯐꯥꯎ ꯑꯃ ꯂꯩꯔꯦ꯫ ꯑꯗꯒꯤ ꯑꯊꯦꯡꯕꯒꯤꯅ ꯄꯨꯡ 9ꯒ ꯃꯤꯅꯤꯠ 53ꯗꯒꯤꯅ ꯄꯨꯡ 2ꯒ ꯃꯤꯅꯤꯠ 38 ꯐꯥꯎꯕ ꯑꯃ, ꯁꯤꯁꯤꯅ ꯑꯍꯤꯡꯒꯤꯅꯤꯀꯣ, 9ꯒ ꯃꯤꯅꯤꯠ 53ꯗꯩꯅ 2ꯒ ꯃꯤꯅꯤꯠ 38 ꯐꯥꯎꯕꯅ ꯍꯥꯏꯁꯦꯀꯣ꯫ ꯁꯤꯁꯤꯅ ꯑꯩꯈꯣꯏꯒꯤ ꯅꯨꯡꯗꯥꯡꯋꯥꯏꯔꯝ, ꯅꯨꯡꯗꯥꯡꯒꯤ ꯍꯥꯏꯇꯥꯔꯦ, ꯅꯨꯡꯗꯥꯡ 9ꯒꯤ, ꯑꯗꯒꯤ ꯅꯣꯡꯉꯥꯜꯂꯝꯗꯥꯏꯒꯤ ꯄꯨꯡ ꯁꯤ ꯐꯥꯎꯕ ꯑꯗꯨꯝ ꯍꯥꯏꯇꯥꯔꯦꯀꯣ꯫ ꯅꯨꯡꯗꯥꯡꯗ ꯀꯩꯗ ꯊꯕꯛ ꯇꯧꯕ ꯃꯤꯁꯨ ꯌꯥꯎꯋꯦꯅꯀꯣ, ꯑꯗꯨꯒꯤꯅꯤꯀꯣ ꯑꯩꯅ ꯅꯨꯡꯗꯥꯡ ꯁꯤꯌꯔ ꯇꯧꯕꯤꯔꯛꯑꯣꯅ ꯍꯥꯏꯔꯛꯄ ꯌꯥꯎꯋꯦꯕ꯫ ꯍꯥꯟꯅꯗꯤ ꯑꯗꯨꯝ ꯄꯨꯡ 8, 9 ꯑꯗꯨꯋꯥꯏꯗ ꯂꯣꯏꯁꯟꯕꯅꯦ, ꯑꯗꯣ ꯑꯩꯅ ꯍꯥꯏꯗꯤ ꯑꯩ ꯑꯊꯦꯡꯕꯒꯤꯁꯤꯅ ꯍꯥꯏꯗꯤ ꯑꯊꯦꯡꯕꯗ ꯃꯣꯏ ꯑꯣꯟꯂꯥꯏꯟ ꯊꯕꯛ ꯇꯧꯕ ꯈꯣꯠꯄ ꯑꯗꯨꯝꯕꯁꯨ ꯑꯗꯨꯝ ꯃꯣꯏ ꯃꯇꯝ ꯌꯦꯡꯉꯒ ꯈꯣꯠꯂꯒ ꯇꯧꯕ꯫ ꯍꯥꯏꯗꯤ ꯄꯨꯡꯁꯤ, ꯄꯨꯡ ꯑꯩꯅ ꯍꯥꯏꯔꯤꯁꯦ ꯁꯤꯗ, ꯍꯥꯏꯗꯤ ꯑꯣꯟꯂꯤ ꯀꯩꯅꯣ ꯇꯧꯅꯕ ꯈꯛꯇꯪꯒꯤ ꯅꯠꯇꯦꯕ, ꯍꯥꯏꯗꯤ ꯑꯩꯅ ꯌꯨꯝꯗꯒꯤ ꯆꯠꯊꯣꯛꯄ ꯑꯗꯨ ꯈꯛꯇꯪ ꯅꯠꯇꯕꯤꯗ ꯑꯩꯅ ꯀꯣꯜ ꯇꯧꯕꯅꯤ ꯈꯪꯗꯦ, ꯑꯩꯅ ꯏꯃꯦꯜ ꯊꯥꯕꯅꯤ ꯈꯪꯗꯦ, ꯅꯠꯇ꯭ꯔꯒ ꯑꯩꯒꯤ ꯀꯩꯅꯣꯝꯃ, ꯍꯥꯏꯗꯤ ꯑꯣꯟꯂꯥꯏꯟ ꯀꯩꯅꯣꯝꯃ ꯊꯥꯖꯤꯟꯒꯦ ꯀꯥꯏꯅ ꯈꯜꯂꯁꯦꯕ, ꯄꯨꯡꯐꯝꯁꯤꯡꯁꯦ ꯌꯦꯡꯉꯒ ꯁꯨꯝ ꯊꯥꯕꯤꯕ ꯍꯥꯏꯇꯥꯔꯦꯀꯣ, ꯅꯣꯡꯃꯒꯤ ꯁꯨꯝ ꯄꯤꯔꯤꯕꯁꯦ, ꯑꯗꯨꯗ ꯌꯨꯁ ꯇꯧꯅꯕ ꯄꯤꯕ ꯃꯇꯝꯅꯤꯀꯣ꯫ ꯑꯗꯨ ꯁꯤꯗ ꯂꯩꯔꯦ ꯉꯁꯤꯒꯤ ꯚꯤꯗꯤꯑꯣꯁꯤ ꯃꯌꯥꯝ꯫ Thank you.